ꯃꯃꯥꯡ ꯃꯃꯥꯡꯗꯁꯨ ꯑꯩꯈꯣꯏꯒꯤ ꯃꯦꯅꯦꯖꯃꯦꯟ ꯀꯃꯤꯇꯤ ꯍꯣꯁꯄꯤꯇꯥꯜꯒꯤ ꯂꯩꯔꯤꯕꯗꯨ ꯀꯗꯥꯏꯗ ꯆꯠꯈ꯭ꯔꯒꯦ? ꯃꯈꯣꯏꯒꯤ ꯃꯊꯧꯁꯤ ꯀꯗꯥꯏꯗꯅꯣ? ꯃꯈꯣꯏꯅ ꯇꯧꯔꯤꯕꯁꯤꯅ ꯀꯔꯤꯅꯣ? ꯃꯦꯅꯦꯖꯃꯦꯟ ꯀꯃꯤꯇꯤ ꯂꯩꯕꯒꯤ ꯀꯥꯟꯅꯕꯁꯦ ꯀꯔꯤꯅꯣ ꯍꯥꯏꯕꯁꯤꯃꯁꯨ ꯑꯩꯈꯣꯏꯅ ꯍꯪꯖꯒꯦ꯫ ꯑꯗꯨꯒꯤ ꯃꯊꯛꯇ ꯃꯃꯥꯡꯗ ꯑꯩꯈꯣꯏꯒꯤ ꯂꯣꯀꯦꯜ MLA ꯂꯥꯛꯇꯨꯅ, DC ꯂꯥꯛꯇꯨꯅ ꯑꯋꯥꯠꯄ ꯗꯣꯛꯇꯔ ꯄꯤꯔꯛꯀꯅꯤ ꯍꯥꯏꯗꯨꯅ ꯍꯥꯏꯈꯤꯕꯗꯣ ꯍꯧꯖꯤꯛ ꯐꯥꯎꯕꯗ ꯗꯣꯛꯇꯔ ꯄꯤꯔꯛꯄꯗꯤ ꯂꯥꯏꯔꯗꯅ ꯑꯔꯩꯕ ꯈꯔꯁꯤꯕꯨ ꯇ꯭ꯔꯥꯟꯁꯐꯔ ꯆꯠꯈꯤꯕꯁꯤ ꯑꯃꯨꯛꯇ ꯌꯦꯡꯁꯤꯟꯗ꯭ꯔꯤꯕꯁꯤ ꯀꯔꯤꯒꯤꯅꯣ? ꯃꯈꯥ ꯇꯥꯅ ꯌꯦꯡꯁꯤꯟꯕꯤꯌꯨ꯫ ꯑꯗꯨꯒ ꯑꯩꯈꯣꯏ ꯃꯦꯗꯤꯀꯦꯜ ꯗꯥꯏꯔꯦꯛꯇꯔꯦꯠꯇ, ꯃꯦꯗꯤꯀꯦꯜ ꯗꯤꯄꯥꯔꯠꯃꯦꯟꯗ ꯍꯥꯏꯖꯔꯤ, ꯑꯊꯨꯕ ꯃꯇꯝꯗ ꯑꯋꯥꯠꯄ ꯗꯣꯛꯇꯔꯁꯤꯡ ꯐꯖꯅ ꯂꯩꯍꯟꯕꯤꯌꯨ, CHCꯒꯤ ꯂꯦꯚꯦꯜꯗ ꯊꯝꯕꯤꯌꯨ꯫ ꯅꯠꯇꯕ ꯇꯥꯔꯒꯗꯤ ꯌꯥꯏꯔꯤꯄꯣꯛꯇ ꯂꯩꯔꯤꯕ ꯀ꯭ꯂꯕꯁꯤꯡꯅ, ꯃꯩꯔꯥ ꯄꯥꯏꯕꯤꯁꯤꯡꯅ ꯍꯣꯁꯄꯤꯇꯥꯜ ꯑꯁꯤ ꯑꯊꯨꯕ ꯃꯇꯝꯗ ꯅꯣꯡ ꯅꯤꯅꯤꯒꯤ ꯃꯅꯨꯡꯗ ꯊꯣꯡ ꯂꯣꯟꯁꯤꯜꯂꯒ ꯍꯣꯁꯄꯤꯇꯥꯜ ꯑꯁꯤ ꯑꯩꯈꯣꯏꯅ ꯊꯤꯡꯖꯤꯟꯒꯅꯤ ꯍꯥꯏꯕꯗꯨ ꯃꯤꯌꯥꯝꯗ ꯊꯝ꯫ ꯉꯁꯤꯁꯦ ꯑꯩꯈꯣꯏꯅ ꯐ꯭ꯔꯥꯏꯗꯦ ꯅꯨꯃꯤꯠꯅꯤ, ꯇꯥꯔꯤꯛ 21, ꯑꯩꯈꯣꯏꯒꯤ ꯌꯥꯏꯔꯤꯄꯣꯛꯇ ꯂꯩꯔꯤꯕ ꯀ꯭ꯂꯕꯁꯤꯡ ꯄꯨꯟꯅ ꯑꯩꯈꯣꯏꯒꯤ ꯌꯥꯏꯔꯤꯄꯣꯛꯀꯤ CHCꯗ ꯀꯝꯄ꯭ꯂꯦꯟ ꯃꯔꯝꯗ ꯀꯝꯄ꯭ꯂꯦꯟ ꯃꯌꯥꯝ ꯂꯥꯛꯄ ꯌꯥꯏꯔꯤꯄꯣꯛ CHCꯒꯤ, ꯃꯔꯨꯑꯣꯏꯅ ꯑꯩꯈꯣꯏ ꯆꯍꯤ 3ꯒꯤ ꯃꯃꯥꯡꯗꯒꯤ ꯍꯥꯏꯔꯤꯕ CHC ꯌꯥꯏꯔꯤꯄꯣꯛꯁꯤ ꯏꯝꯄ꯭ꯔꯨꯞ ꯑꯣꯏꯅꯕ ꯍꯣꯠꯅꯕꯗ, ꯑꯗꯒꯤ ꯆꯦꯟꯖ ꯑꯃ ꯄꯨꯔꯛꯅꯕ ꯍꯣꯠꯅꯕꯗ, ꯑꯗꯨꯒ ꯐꯦꯁꯤꯂꯤꯇꯤꯁ ꯃꯌꯥꯝꯁꯤ ꯂꯩꯀꯥꯏꯁꯤꯗ, ꯃꯔꯨꯑꯣꯏꯅ ꯌꯥꯏꯔꯤꯄꯣꯛꯅ ꯀꯣꯜꯂꯤꯕ ꯖꯒꯥꯁꯤꯡꯁꯤꯗ ꯐꯪꯍꯟꯅꯕ ꯍꯣꯠꯅꯕꯗ ꯑꯩꯈꯣꯏꯅ ꯈꯤꯇꯪꯗ ꯑꯣꯏꯔꯕꯁꯨ ꯃꯇꯦꯡ ꯄꯥꯡꯒꯦ ꯍꯥꯏꯗꯨꯅ ꯗꯣꯛꯇꯔꯁꯤꯡ, ꯑꯗꯒꯤ ꯂꯥꯛꯇꯕꯁꯤꯡ, ꯑꯗꯒꯤ ꯃꯈꯜ ꯈꯨꯗꯤꯡꯃꯛꯀꯤ ꯑꯋꯥꯠꯄꯁꯤꯡꯁꯤ ꯃꯦꯟꯖꯅꯕ ꯍꯣꯠꯅꯗꯨꯅ ꯑꯩꯈꯣꯏ ꯆꯦꯛ ꯀꯟꯅ ꯇꯧꯔꯒ ꯍꯣꯠꯅꯖꯔꯛꯄꯅꯤ꯫ ꯑꯩꯈꯣꯏꯅ ꯑꯍꯥꯟꯕ ꯈꯣꯡꯗꯥꯕ ꯍꯧꯔꯛꯄ ꯃꯇꯝꯗ, ꯃꯇꯝꯗꯨꯗ ꯗꯣꯛꯇꯔꯁꯤꯡꯁꯤ ꯇꯥꯗꯤ ꯇꯥꯔꯒ ꯑꯇꯣꯞꯄꯗ ꯂꯣꯏꯅ ꯌꯨꯇꯤꯂꯥꯏꯖꯦꯁꯟ ꯇꯧꯔꯝꯕꯗꯒꯤ ꯑꯩꯈꯣꯏꯅ ꯊꯣꯡ ꯂꯣꯟꯁꯤꯜꯂꯕ ꯃꯇꯨꯡꯗ, ꯍꯣꯁꯄꯤꯇꯥꯜꯁꯦ ꯊꯣꯡ ꯂꯣꯟꯁꯤꯜꯂꯕ ꯃꯇꯨꯡꯗ, ꯃꯇꯝꯗꯨꯒꯤ ꯑꯩꯈꯣꯏꯒꯤ ꯑꯣꯐꯤꯁꯤꯌꯦꯜꯁꯤꯡ, ꯒꯣꯔꯃꯦꯟꯒꯤ ꯑꯣꯐꯤꯁꯤꯌꯦꯜꯁꯤꯡ, DCꯁꯤꯡ ꯑꯃꯗꯤ CMOꯒꯤ ꯌꯥꯅꯕ ꯄꯨꯔꯛꯄꯗꯒꯤ, ꯍꯥꯏꯕꯗꯤ ꯗꯣꯛꯇꯔꯁꯤꯡꯗꯣ ꯌꯨꯇꯤꯂꯥꯏꯖꯦꯁꯟ ꯇꯧꯔꯔꯣꯏ, ꯑꯃꯨꯛ ꯍꯟꯅ ꯃꯣꯏꯒꯤ ꯁꯦꯝ ꯄꯣꯁꯇꯤꯡꯗ ꯂꯩꯍꯜꯂꯒ ꯍꯞꯇꯥ ꯑꯃꯗ ꯅꯨꯃꯤꯠ 3ꯅꯤ 3ꯅꯤ ꯀꯥꯍꯟꯕ ꯍꯥꯏꯗꯅ ꯌꯥꯅꯗꯅ ꯑꯩꯈꯣꯏ ꯍꯣꯁꯄꯤꯇꯥꯜꯁꯤ ꯔꯟ ꯇꯧꯔꯛꯄꯅꯤ꯫ ꯑꯗꯨꯒꯤ ꯃꯇꯨꯡꯗ ꯒꯥꯏꯅꯤꯒꯤ ꯗꯣꯛꯇꯔ ꯇ꯭ꯔꯥꯟꯁꯐꯔ ꯆꯠꯈ꯭ꯔꯦ꯫ ꯑꯗꯨꯒ ꯉꯁꯤ ꯉꯔꯥꯡꯗꯁꯨ ꯊꯥ ꯑꯃꯒꯤ ꯃꯃꯥꯡꯗ ꯑꯩꯈꯣꯏꯒꯤ ꯍꯥꯟꯅ ꯂꯩꯔꯝꯕ ꯗꯣꯛꯇꯔ ꯁ꯭ꯄꯦꯁꯦꯂꯥꯏꯖꯗ ꯑꯩꯈꯣꯏꯒꯤ ꯁ꯭ꯀꯤꯟꯒꯤ ꯗꯣꯛꯇꯔ ꯔꯤꯇꯤꯀꯥ ꯑꯃꯗꯤ ꯗꯣꯛꯇꯔ ꯑꯣꯔꯊꯣꯒꯤ ꯀꯦꯅꯦꯗꯤꯁꯤꯁꯨ ꯑꯃꯨꯛ ꯁꯤꯅꯤꯌꯔ ꯔꯦꯁꯤꯗꯦꯟꯒꯤ ꯃꯈꯣꯏꯒꯤ ꯆꯠꯂꯅꯤ ꯍꯥꯏꯗꯨꯅ ꯍꯥꯏꯔꯛꯄꯗꯒꯤ ꯗꯣꯛꯇꯔ ꯁ꯭ꯄꯦꯁꯦꯂꯥꯏꯖ ꯃꯔꯤ ꯃꯉꯥꯈꯛ ꯂꯩꯖꯕꯁꯤꯗ ꯗꯣꯛꯇꯔ ꯃꯔꯤꯃꯨꯛ, ꯑꯍꯨꯝꯃꯨꯛ ꯇ꯭ꯔꯥꯟꯁꯐꯔ ꯆꯠꯊꯣꯛꯈ꯭ꯔꯒ ꯍꯥꯟꯅꯗꯒꯤ ꯑꯩꯈꯣꯏꯅ ꯗꯣꯛꯇꯔꯒꯤ ꯁꯣꯔꯇꯦꯖ ꯂꯩꯔꯕ, ꯃꯔꯨꯑꯣꯏꯅ CHC ꯑꯃ ꯂꯩꯕ ꯃꯇꯝꯗ ꯒꯥꯏꯅꯣꯀꯣꯂꯣꯖꯤꯁ ꯂꯩꯒꯗꯕ, ꯃꯦꯗꯤꯁꯤꯟꯒꯤ ꯂꯩꯒꯗꯕꯁꯤ ꯁꯨꯡꯂꯩ ꯂꯩꯇꯗꯅ ꯑꯗꯨꯃꯛ ꯔꯟ ꯇꯧꯔꯒ ꯂꯥꯛꯄꯗꯨ, ꯍꯥꯏꯔꯤꯕ ꯗꯣꯛꯇꯔ ꯈꯔꯗꯨ ꯂꯩꯕꯗꯒꯤ ꯇꯉꯥꯏ ꯐꯗꯅ ꯑꯗꯨꯃꯛ ꯔꯟ ꯇꯧꯔꯒ ꯂꯥꯛꯄꯅꯤ꯫ ꯑꯗꯨꯕꯨ ꯍꯥꯏꯔꯤꯕ ꯗꯣꯛꯇꯔꯁꯤꯡꯁꯤꯗꯨ ꯑꯁꯤꯁꯨ ꯇ꯭ꯔꯥꯟꯁꯐꯔ ꯆꯠꯈꯤꯕ, ꯑꯗꯨꯒ ꯑꯇꯣꯞ ꯑꯇꯣꯞꯄꯗ ꯌꯨꯇꯤꯂꯥꯏꯖ ꯇꯧꯔꯛꯄꯗꯒꯤ ꯗꯣꯛꯇꯔ ꯂꯩꯇꯕꯗꯒꯤ ꯂꯩꯀꯥꯏ ꯃꯌꯥꯝꯅ ꯀꯝꯄ꯭ꯂꯦꯟ ꯇꯧꯔꯦ꯫ ꯃꯔꯨꯑꯣꯏꯅ ꯑꯩꯈꯣꯏꯅ ꯍꯦꯜꯊ ꯗꯤꯄꯥꯔꯠꯃꯦꯟꯗ, ꯃꯦꯗꯤꯀꯦꯜ ꯗꯥꯏꯔꯦꯛꯇꯔꯗ, CMOꯗ, DCꯗ ꯍꯥꯏꯅꯤꯡꯉꯤꯁꯤ, ꯃꯃꯥꯡꯗ ꯑꯩꯈꯣꯏꯅ PHC ꯑꯣꯏꯔꯤꯉꯩ ꯃꯇꯝꯗ ꯍꯥꯏꯔꯤꯕ ꯍꯣꯁꯄꯤꯇꯥꯜꯁꯦ ꯑꯉꯥꯡ ꯄꯣꯛꯇꯅ, ꯒꯥꯏꯅꯣꯀꯣꯂꯣꯖꯤꯁ ꯂꯩꯇꯅ, ꯃꯦꯗꯤꯁꯤꯟ ꯂꯩꯇꯅ ꯑꯗꯨꯛꯀꯤ ꯃꯇꯤꯛ ꯌꯥꯝꯅ ꯏꯝꯄ꯭ꯔꯨꯞ ꯑꯣꯏꯔꯕ ꯍꯣꯁꯄꯤꯇꯥꯜ ꯑꯃ ꯌꯥꯏꯔꯤꯄꯣꯛꯇ ꯑꯣꯏꯔꯝꯃꯤ꯫ ꯃꯇꯝꯒꯤ ꯃꯇꯨꯡ ꯏꯟꯅ, ꯆꯥꯎꯈꯠꯂꯛꯄꯒꯤ ꯃꯇꯨꯡ ꯏꯟꯅ PHCꯁꯤ ꯆꯥꯟꯅꯗ꯭ꯔꯦ ꯍꯥꯏꯗꯨꯅ CHCꯗ ꯑꯣꯟꯊꯣꯔꯛꯄꯅꯤ꯫ CHC ꯑꯣꯟꯊꯣꯔꯛꯄ ꯃꯇꯝꯗꯗꯤ ꯍꯥꯏꯔꯤꯕꯗꯨꯒꯤ PHCꯗꯨꯒꯤ ꯂꯦꯚꯦꯜ ꯍꯦꯟꯒꯠꯂꯀꯥꯟꯗ ꯒꯥꯏꯅꯣꯀꯣꯂꯣꯖꯤꯁ ꯗꯤꯄꯥꯔꯠꯃꯦꯟ ꯈꯨꯗꯤꯡꯃꯛꯀꯤ ꯁ꯭ꯄꯦꯁꯤꯌꯦꯂꯥꯏꯁ ꯗꯣꯛꯇꯔ ꯂꯣꯏꯅ ꯊꯝꯒꯗꯕꯅꯤ ꯍꯥꯏꯕ ꯑꯗꯨꯒꯨꯝꯕ ꯒꯣꯔꯃꯦꯟꯠꯀꯤ ꯔꯨꯜ ꯑꯃ ꯂꯩꯕꯗꯣ CHC ꯑꯃ ꯑꯣꯏꯅ ꯄꯨꯔꯥ ꯐꯦꯜ ꯑꯣꯏꯔꯕ ꯑꯗꯨꯒꯨꯝꯂꯕ ꯍꯣꯁꯄꯤꯇꯥꯜ ꯑꯃ ꯑꯣꯏꯔꯦ꯫ ꯃꯌꯥꯝꯅ ꯔꯤꯐꯔꯦꯜ ꯍꯣꯁꯄꯤꯇꯥꯜ ꯍꯥꯏꯗꯨꯅꯁꯨ ꯈꯪꯅꯔꯕ, ꯀꯣꯛ ꯆꯤꯛꯄꯒꯤ ꯂꯥꯛꯄ, ꯄꯨꯛ ꯊꯤꯟꯕꯒꯤ ꯂꯥꯛꯄꯁꯨ ꯔꯤꯐꯔ ꯇꯧꯗꯨꯅ ꯂꯩꯇ ꯂꯥꯏꯔ ꯀꯌꯥ ꯑꯃꯗꯤ ꯑꯦꯝꯕꯨꯂꯦꯟꯁ ꯋꯥꯏꯕꯗ ꯄꯩꯁꯥ ꯃꯌꯥꯝ ꯆꯪꯉꯦ ꯍꯥꯏꯗꯨꯅ ꯀꯝꯄ꯭ꯂꯦꯟ ꯃꯌꯥꯝ ꯑꯃ ꯂꯥꯛꯑꯕꯅꯤ꯫ ꯑꯗꯨꯅ ꯑꯩꯈꯣꯏꯅ ꯍꯧꯖꯤꯛ ꯍꯧꯖꯤꯛ ꯍꯥꯏꯅꯤꯡꯉꯤꯕꯁꯦ CHC ꯑꯃꯒꯤ ꯂꯦꯚꯦꯜꯗ ꯒꯥꯏꯅꯣꯀꯣꯂꯣꯖꯤꯁ, ꯃꯦꯗꯤꯁꯤꯟ, ꯑꯗꯨꯒ ꯑꯩꯈꯣꯏꯒꯤ ꯁꯔꯨꯒꯤ ꯑꯣꯔꯊꯣ, ꯑꯗꯨꯒ ꯑꯩꯈꯣꯏꯒꯤ ꯁ꯭ꯀꯤꯟꯒꯤ ꯑꯃꯗꯤ ꯃꯤꯠꯀꯤ ꯍꯥꯏꯔꯤꯕ ꯗꯣꯛꯇꯔ, ꯑꯉꯥꯡꯒꯤ ꯗꯣꯛꯇꯔꯁꯤꯡꯁꯤ ꯃꯄꯨꯡ ꯐꯥꯅ ꯂꯩꯍꯟꯅꯕ ꯍꯣꯠꯅꯕꯤꯌꯨ꯫ ꯀꯔꯤꯒꯨꯝꯕ ꯂꯩꯍꯟꯕ ꯉꯝꯃꯣꯏꯗꯕ ꯑꯣꯏꯔꯒꯗꯤ CHCꯒꯤ ꯂꯦꯚꯦꯜ ꯊꯝꯕꯒꯤ ꯃꯍꯨꯠꯇ PHC ꯂꯦꯚꯦꯜꯗ ꯑꯣꯟꯊꯣꯛꯄꯤꯌꯨ꯫ ꯑꯗꯨꯒ ꯑꯩꯈꯣꯏꯅ ꯍꯥꯏꯖꯅꯤꯡꯉꯤꯁꯦ, ꯃꯃꯥꯡ ꯃꯃꯥꯡꯗꯁꯨ ꯑꯩꯈꯣꯏꯒꯤ ꯃꯦꯅꯦꯖꯃꯦꯟꯠ ꯀꯃꯤꯇꯤ ꯍꯣꯁꯄꯤꯇꯥꯜꯒꯤ ꯂꯩꯔꯤꯕꯗꯨ ꯀꯗꯥꯏꯗ ꯆꯠꯈ꯭ꯔꯒꯦ, ꯃꯈꯣꯏꯒꯤ ꯃꯊꯧꯁꯤ ꯀꯗꯥꯏꯗꯅꯣ, ꯃꯈꯣꯏꯅ ꯇꯧꯔꯤꯕꯁꯤꯅ ꯀꯔꯤꯅꯣ, ꯃꯦꯅꯦꯖꯃꯦꯟꯠ ꯀꯃꯤꯇꯤ ꯂꯩꯕꯒꯤ ꯀꯥꯟꯅꯕꯁꯦ ꯀꯔꯤꯅꯣ ꯍꯥꯏꯕꯁꯤꯃꯁꯨ ꯑꯩꯈꯣꯏꯅ ꯍꯪꯖꯒꯦ꯫ ꯑꯗꯨꯒꯤ ꯃꯊꯛꯇ ꯃꯃꯥꯡꯗ ꯑꯩꯈꯣꯏꯒꯤ ꯂꯣꯀꯦꯜ MLA ꯂꯥꯛꯇꯨꯅ, DC ꯂꯥꯛꯇꯨꯅ ꯑꯋꯥꯠꯄ ꯗꯣꯛꯇꯔ ꯄꯤꯔꯛꯀꯅꯤ ꯍꯥꯏꯗꯨꯅ ꯍꯥꯏꯈꯤꯕꯗꯣ ꯍꯧꯖꯤꯛ ꯐꯥꯎꯕꯗ ꯗꯣꯛꯇꯔ ꯄꯤꯔꯛꯄꯗꯤ ꯂꯥꯏꯔꯗꯅ ꯑꯔꯩꯕ ꯈꯔꯁꯤꯕꯨ ꯇ꯭ꯔꯥꯟꯁꯐꯔ ꯆꯠꯈꯤꯕꯁꯤ ꯑꯃꯨꯛꯇ ꯌꯦꯡꯁꯤꯟꯗ꯭ꯔꯤꯕꯁꯤ ꯀꯔꯤꯒꯤꯅꯣ? ꯃꯈꯥ ꯇꯥꯅ ꯌꯦꯡꯁꯤꯟꯕꯤꯌꯨ꯫ ꯑꯗꯨꯒ ꯑꯩꯈꯣꯏ ꯃꯦꯗꯤꯀꯦꯜ ꯗꯥꯏꯔꯦꯛꯇꯔꯦꯠꯇ, ꯃꯦꯗꯤꯀꯦꯜ ꯗꯤꯄꯥꯔꯠꯃꯦꯟꯠꯇ ꯍꯥꯏꯖꯔꯤ, ꯑꯊꯨꯕ ꯃꯇꯝꯗ ꯑꯋꯥꯠꯄ ꯗꯣꯛꯇꯔꯁꯤꯡ ꯐꯖꯅ ꯂꯩꯍꯟꯕꯤꯌꯨ, CHCꯒꯤ ꯂꯦꯚꯦꯜꯗ ꯊꯝꯕꯤꯌꯨ꯫ ꯅꯠꯇꯕ ꯇꯥꯔꯒꯗꯤ ꯌꯥꯏꯔꯤꯄꯣꯛꯇ ꯂꯩꯔꯤꯕ ꯀ꯭ꯂꯕꯁꯤꯡꯅ, ꯃꯩꯔꯥ ꯄꯥꯏꯕꯤꯁꯤꯡꯅ ꯍꯣꯁꯄꯤꯇꯥꯜ ꯑꯁꯤ ꯑꯊꯨꯕ ꯃꯇꯝꯗ ꯅꯣꯡ ꯅꯤꯅꯤꯒꯤ ꯃꯅꯨꯡꯗ ꯊꯣꯡ ꯂꯣꯟꯁꯤꯜꯂꯒ ꯍꯣꯁꯄꯤꯇꯥꯜ ꯑꯁꯤ ꯑꯩꯈꯣꯏ ꯊꯤꯡꯖꯤꯟꯒꯅꯤ ꯍꯥꯏꯕꯗꯨ ꯃꯤꯌꯥꯝꯗ ꯊꯝꯖꯒꯦ꯫ ꯑꯗꯣ ꯑꯩꯈꯣꯏ ꯑꯦꯄ꯭ꯂꯤꯀꯦꯁꯟꯁꯤꯁꯨ ꯍꯧꯖꯤꯛ CMOꯗ ꯏꯕꯒꯤ ꯑꯦꯄ꯭ꯂꯤꯀꯦꯁꯟꯁꯦ ꯂꯩꯔꯕꯅꯤ꯫